ꯇꯗ ꯈ꯭ꯋꯥꯏ ꯄꯨꯝꯅꯃꯛꯄꯨ ꯅꯣꯂꯨꯛꯆꯕꯒ ꯂꯣꯏꯅꯅ ꯇꯔꯥꯝꯅ ꯑꯣꯛꯆꯔꯤ꯫ ꯉꯁꯤꯒꯤ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯤ꯫ NRC ꯇꯧꯅꯤ ꯇꯧꯔꯣꯏ ꯍꯥꯏꯕꯒꯤ ꯆꯞ ꯆꯥꯕ ꯄꯥꯎꯈꯨꯝ ꯏꯟꯗꯤꯌꯥ ꯂꯩꯉꯥꯛꯇꯒꯤ ꯂꯧꯅꯕ ꯍꯣꯠꯅꯒꯅꯤ, CSO 14꯫ June 8ꯗ ꯃꯤꯌꯥꯝꯒꯤ ꯈꯣꯡꯆꯠ ꯆꯠꯇꯨꯅ ꯋꯥꯔꯦꯞ ꯀꯌꯥ ꯂꯧꯒꯗꯧꯔꯤ꯫ ꯑꯪꯒꯟꯋꯥꯗꯤ ꯋꯥꯀꯔ ꯑꯃꯁꯨꯡ ꯍꯦꯜꯄꯔꯁꯤꯡꯅ ꯆꯨꯔꯆꯥꯟꯄꯨꯔꯗꯒꯤ ꯅꯨꯄꯤ ꯑꯃ ꯗ꯭ꯔꯒꯀ ꯀꯣꯟꯅꯅ ꯃꯤꯖꯣꯔꯥꯝꯗ ꯐꯥꯔꯦ꯫ ꯏꯖꯔꯦꯜꯒꯤ ꯑꯦꯇꯦꯛꯁꯤꯡꯗ ꯁꯥꯎꯠ ꯂꯦꯕꯥꯅꯟꯒꯤ ꯇꯌꯥꯔ ꯃꯅꯥꯛꯇ ꯇꯔꯨꯛ ꯁꯤꯈ꯭ꯔꯦ꯫ US ꯑꯦꯇꯦꯛꯁꯤꯡꯒꯤꯗꯃꯛ ꯏꯔꯥꯟꯅ ꯀ꯭ꯋꯦꯠ, ꯕꯍꯔꯦꯟꯗ ꯃꯔꯥꯜ ꯁꯤꯈ꯭ꯔꯦ꯫ ꯏꯔꯥꯟꯅ ꯃꯦꯗꯤꯌꯦꯇꯔꯁꯤꯡꯗ ꯋꯥꯔꯤ ꯁꯥꯕ ꯇꯣꯛꯈ꯭ꯔꯦ꯫ ꯃꯅꯤꯄꯨꯔꯗ NRC, census ꯑꯃꯗꯤ ꯗꯤꯂꯤꯃꯤꯇꯦꯁꯟ ꯇꯧꯕꯒꯤ ꯃꯇꯥꯡꯗ ꯊꯥ ꯑꯁꯤꯒꯤ 8ꯗ ꯃꯤꯌꯥꯝꯒꯤ ꯑꯣꯏꯕ ꯑꯆꯧꯕ ꯈꯣꯡꯆꯠ ꯑꯃ ꯇꯤꯗꯤꯝ ꯒ꯭ꯔꯥꯎꯟꯗꯒꯤ ꯍꯧꯔꯒ ꯊꯥꯎ ꯒ꯭ꯔꯥꯎꯟ ꯐꯥꯎꯕ ꯆꯠꯀꯅꯤ꯫ ꯃꯤꯌꯥꯝꯒꯤ ꯃꯤꯐꯝ ꯄꯥꯡꯊꯣꯛꯇꯨꯅ ꯋꯥꯔꯦꯞ ꯀꯌꯥ ꯂꯧꯕꯒ ꯂꯣꯏꯅꯅ ꯂꯝꯗꯝ ꯑꯁꯤꯗ NRC ꯇꯧꯅꯤ ꯇꯧꯔꯣꯏ ꯍꯥꯏꯕꯒꯤ ꯆꯞ ꯆꯥꯕ ꯄꯥꯎꯈꯨꯝ ꯏꯟꯗꯤꯌꯥ ꯂꯩꯉꯥꯛꯇꯒꯤ ꯂꯧꯅꯕ ꯍꯣꯠꯅꯒꯅꯤ ꯍꯥꯏꯅ CSO 14ꯒꯤ ꯀꯟꯚꯦꯅꯔ ꯁꯥꯟꯇ ꯅꯍꯥꯛꯄꯝꯅ ꯐꯣꯡꯗꯣꯛꯈ꯭ꯔꯦ꯫ ꯉꯁꯤ ꯀꯩꯁꯥꯝꯄꯥꯠꯇ ꯂꯩꯕ International Peace and Social Advancement, ꯏꯞꯁꯥꯒꯤ ꯑꯣꯐꯤꯁꯇ ꯄꯥꯡꯊꯣꯛꯄ ꯄꯥꯎꯒꯤ ꯃꯤꯐꯝꯗ ꯋꯥꯐꯝ ꯑꯁꯤ ꯐꯣꯡꯗꯣꯔꯛꯇꯨꯅ ꯃꯍꯥꯛꯅ ꯃꯈꯥ ꯇꯥꯅ ꯍꯥꯏ, ꯏꯟꯗꯤꯌꯥ ꯂꯩꯉꯥꯛꯅ ꯂꯝꯗꯝ ꯑꯁꯤꯗ NRC ꯇꯧꯕꯒꯤ ꯆꯞ ꯆꯥꯕ ꯋꯥꯐꯝ ꯃꯌꯦꯛ ꯁꯦꯡꯅ ꯐꯣꯡꯗꯣꯛꯄꯒꯤ ꯃꯍꯨꯠꯇ ꯗꯦꯃꯣꯒ꯭ꯔꯥꯐꯤꯛ ꯆꯦꯟꯖꯦꯁꯀꯤ ꯁ꯭ꯇꯗꯤ ꯇꯧꯅꯤ ꯍꯥꯏꯔꯤꯕꯁꯤ NRC ꯇꯧꯕꯒꯤ ꯋꯥꯐꯝ ꯊꯤꯟꯊꯗꯨꯅ ꯊꯝꯅꯕ ꯊꯧꯑꯣꯡ ꯑꯃꯅꯤ ꯍꯥꯏꯅ ꯂꯧꯏ꯫ ꯏꯟꯗꯤꯌꯥ ꯂꯩꯉꯥꯛꯅ ꯇꯣꯉꯥꯟ ꯇꯣꯉꯥꯟꯕ ꯁ꯭ꯇꯦꯠ ꯑꯃꯗꯤ ꯃꯅꯤꯄꯨꯔ ꯅꯣꯔꯠ ꯏꯁ ꯏꯟꯗꯤꯌꯥꯒꯤ ꯁ꯭ꯇꯦꯠꯁꯤꯡꯗ ꯏꯟꯐ꯭ꯂꯛꯁꯀꯤ ꯄ꯭ꯔꯣꯕ꯭ꯂꯦꯝ ꯂꯩꯔꯦ ꯈꯪꯂꯕ ꯃꯇꯨꯡ, ꯃꯃꯥꯡ ꯊꯥꯒꯤ 26ꯇ ꯗꯦꯃꯣꯒ꯭ꯔꯥꯐꯤꯛ ꯆꯦꯟꯖꯦꯁꯀꯤ ꯁ꯭ꯇꯗꯤ ꯇꯧꯅꯕ ꯒꯦꯖꯦꯠ ꯊꯣꯛꯂꯛꯈꯤꯕ ꯑꯃꯗꯤ ꯃꯁꯤꯒꯤ ꯃꯇꯨꯡ ꯏꯟꯅ ꯂꯝꯗꯝ ꯑꯁꯤꯗ ꯑꯣꯏꯔꯤꯕ ꯗꯦꯃꯣꯒ꯭ꯔꯥꯐꯤꯛ ꯆꯦꯟꯖꯦꯁ ꯑꯁꯤꯅ ꯄꯤꯔꯛꯂꯤꯕ ꯏꯀꯣꯅꯣꯃꯤꯛ, ꯏꯂꯦꯛꯇꯣꯔꯦꯜ ꯑꯃꯗꯤ ꯁꯣꯁꯤꯌꯦꯜꯒꯤ ꯇꯣꯉꯥꯟ ꯇꯣꯉꯥꯟꯕ ꯁꯥꯐꯨ ꯀꯌꯥꯒꯤ ꯆꯍꯤ ꯑꯃꯒꯤ ꯔꯤꯄꯣꯔꯠ ꯊꯥꯒꯠꯂꯛꯀꯅꯤ ꯍꯥꯏꯔꯤꯕ ꯑꯁꯤ NRC delay ꯇꯧꯅꯕ ꯊꯧꯑꯣꯡ ꯑꯃꯅꯤ ꯍꯥꯏꯕꯗ ꯍꯥꯏꯃꯟꯕ ꯊꯣꯛꯂꯣꯏ ꯍꯥꯏꯈꯤ꯫ ꯃꯍꯥꯛꯅ ꯃꯈꯥ ꯇꯥꯅ ꯍꯥꯏ, ꯊꯣꯛꯂꯛꯈꯤꯕ ꯒꯦꯖꯦꯠ ꯑꯗꯨꯒꯤ ꯃꯇꯨꯡ ꯏꯟꯅ ꯃꯦꯝꯕꯔꯁꯤꯞ ꯈꯟꯕ ꯀꯥꯟꯗ ꯇꯣꯉꯥꯟ ꯇꯣꯉꯥꯟꯕ ꯁꯣꯁꯥꯏꯇꯤ, ꯏꯟꯁꯇꯤꯇ꯭ꯌꯨꯠ, ꯑꯦꯖꯦꯟꯁꯤꯁꯤꯡꯅꯆꯤꯡꯕꯁꯨ ꯃꯦꯝꯕꯔ ꯑꯣꯏꯅ ꯌꯥꯎꯕ ꯌꯥꯏ ꯍꯥꯏꯅ ꯒꯦꯖꯦꯠꯀꯤ ꯃꯔꯤꯁꯨꯕ ꯄꯣꯏꯟꯠꯇ ꯌꯥꯎꯔꯤ꯫ ꯑꯗꯨꯕꯨ ꯃꯁꯤꯗ ꯁ꯭ꯇꯦꯠ ꯂꯩꯉꯥꯛꯅꯁꯨ ꯏꯟꯁꯇꯤꯇ꯭ꯌꯨꯠ, ꯑꯦꯖꯦꯟꯁꯤꯁꯤꯡꯅꯆꯤꯡꯕ ꯑꯃꯠꯇ ꯔꯤꯀꯃꯦꯟ ꯇꯧꯕ ꯂꯩꯇ꯭ꯔꯤ꯫ ꯃꯁꯤꯗ ꯃꯊꯧ ꯄꯥꯡꯊꯣꯛꯇꯨꯅ ꯂꯩꯕ ꯃꯅꯤꯄꯨꯔ ꯄꯣꯄꯨꯂꯦꯁꯟ ꯀꯃꯤꯁꯟ ꯌꯥꯎꯍꯟꯕ ꯍꯥꯏꯕꯒꯤ ꯑꯣꯞꯁꯟ ꯌꯥꯕꯒꯤ ꯑꯣꯞꯁꯟ ꯂꯩ꯫ ꯑꯗꯨꯕꯨ ꯁ꯭ꯇꯦꯠ ꯂꯩꯉꯥꯛꯅ ꯔꯤꯀꯃꯦꯟ ꯇꯧꯒꯅꯤ ꯇꯧꯔꯣꯏ ꯍꯥꯏꯕꯒꯤ ꯆꯞ ꯆꯥꯕ ꯈꯪꯍꯟꯕꯁꯨ ꯂꯩꯇ꯭ꯔꯤ꯫ ꯃꯔꯝ ꯑꯁꯤꯅ ꯃꯅꯤꯄꯨꯔꯒꯤꯗꯤ NRC ꯇꯧꯗ꯭ꯔꯒꯁꯨ ꯗꯦꯃꯣꯒ꯭ꯔꯥꯐꯤꯛ ꯆꯦꯟꯖ ꯁ꯭ꯇꯗꯤ ꯇꯧꯔꯤ ꯍꯥꯏꯔꯛꯄ ꯌꯥꯕꯒꯤ ꯆꯥꯟꯁ ꯋꯥꯡꯅ ꯂꯩ꯫ ꯃꯁꯤꯗ ꯗꯤꯐꯦꯟ ꯇꯧꯅꯕ ꯑꯣꯔꯒꯅꯥꯏꯖꯦꯁꯟ ꯑꯃꯠꯇ ꯌꯥꯎꯍꯟꯅꯅꯕ ꯈꯟꯅꯗꯕ ꯑꯁꯤꯁꯨ ꯑꯔꯥꯟꯕ ꯑꯃꯅꯤ ꯂꯧꯏ꯫ ꯑꯪꯒꯟꯋꯥꯗꯤ ꯋꯥꯔꯀꯔ ꯑꯃꯁꯨꯡ ꯍꯦꯜꯄꯔꯁꯤꯡꯅ ꯁꯣꯁꯤꯌꯦꯜ ꯋꯦꯜꯐꯤꯌꯥꯔꯗ ꯊꯣꯝꯖꯤꯟꯈ꯭ꯔꯦ꯫ ꯄꯥꯎ ꯁꯟꯗꯣꯛꯅ ꯄꯤꯖꯔꯤ꯫ ꯇꯣꯉꯥꯟ ꯇꯣꯉꯥꯟꯕ ꯗꯤꯃꯥꯟ ꯀꯌꯥ ꯇꯧꯔꯗꯨꯅ ꯃꯅꯤꯄꯨꯔ ꯑꯪꯒꯟꯋꯥꯗꯤ ꯃꯍꯤꯂꯥ ꯑꯣꯔꯒꯅꯥꯏꯖꯦꯁꯟꯅ ꯁꯤꯟꯗꯨꯅ ꯃꯅꯤꯄꯨꯔꯒꯤ ꯇꯣꯉꯥꯟ ꯇꯣꯉꯥꯟꯕ ꯃꯐꯝꯗ ꯂꯩꯔꯤꯕ ꯑꯪꯒꯟꯋꯥꯗꯤ ꯋꯥꯔꯀꯔ ꯑꯃꯗꯤ ꯍꯦꯜꯄꯔꯁꯤꯡꯅ ꯀꯕꯣ ꯂꯩꯀꯥꯏꯗ ꯂꯩꯕ ꯁꯣꯁꯤꯌꯦꯜ ꯋꯦꯜꯐꯤꯌꯥꯔ ꯗꯤꯄꯥꯔꯠꯃꯦꯟꯒꯤ ꯑꯣꯐꯤꯁꯇ ꯊꯣꯝꯖꯤꯟꯈ꯭ꯔꯦ, ꯃꯦꯃꯣꯔꯦꯟꯗꯝ ꯄꯤꯁꯤꯟꯈ꯭ꯔꯦ꯫ ꯑꯪꯒꯟꯋꯥꯗꯤ ꯋꯥꯔꯀꯔ ꯑꯃꯁꯨꯡ ꯍꯦꯜꯄꯔꯁꯤꯡ ꯊꯕꯛ ꯇꯧꯕꯒꯤ ꯃꯇꯝ ꯆꯍꯤ 60ꯗꯒꯤ 65 ꯐꯥꯎꯕ ꯁꯥꯡꯗꯣꯛꯄꯤꯌꯨ ꯑꯃꯗꯤ ꯃꯈꯣꯏꯒꯤ ꯐꯪꯐꯝ ꯊꯣꯛꯄ ꯏꯟꯁꯦꯟꯇꯤꯞ ꯑꯃꯁꯨꯡ ꯑꯣꯅꯔꯦꯔꯤꯌꯝ ꯃꯇꯝ ꯆꯥꯅ ꯐꯪꯍꯜꯂꯨ ꯍꯥꯏꯅ ꯗꯤꯃꯥꯟ ꯇꯧꯔꯗꯨꯅ ꯆꯪꯁꯤꯟꯈꯤꯕ ꯈꯣꯡꯖꯪ ꯑꯗꯨꯗ ꯃꯅꯤꯄꯨꯔ ꯑꯪꯒꯟꯋꯥꯗꯤ ꯃꯍꯤꯂꯥ ꯑꯣꯔꯒꯅꯥꯏꯖꯦꯁꯟꯒꯤ ꯄ꯭ꯔꯁꯤꯗꯦꯟ ꯑꯦꯜ ꯁꯅꯥꯇꯣꯝꯕꯤꯅ ꯐꯣꯡꯗꯣꯔꯛꯄꯗ, ꯑꯪꯒꯟꯋꯥꯗꯤ ꯋꯥꯔꯀꯔ ꯑꯃꯗꯤ ꯍꯦꯜꯄꯔꯁꯤꯡ ꯑꯁꯤ ꯍꯥꯟꯅ ꯆꯍꯤ 60ꯗ ꯔꯤꯇꯥꯌꯔꯃꯦꯟ ꯄꯤꯔꯝꯕ ꯑꯗꯨ ꯀꯨꯝꯖꯥ 2023ꯗꯒꯤ ꯏꯟꯗꯤꯌꯥ ꯒꯣꯔꯃꯦꯟꯒꯤ ꯑꯅꯧꯕ ꯔꯨꯜꯒꯤ ꯃꯇꯨꯡ ꯏꯟꯅ ꯆꯍꯤ 65 ꯐꯥꯎꯕ ꯊꯕꯛ ꯇꯧꯕ ꯌꯥꯕꯒꯤ ꯑꯌꯥꯕ ꯄꯤꯈ꯭ꯔꯦ꯫ ꯍꯥꯏꯔꯤꯕ ꯑꯁꯤ ꯑꯇꯣꯞꯄ ꯁ꯭ꯇꯦꯠꯁꯤꯡꯗꯗꯤ ꯑꯌꯥꯕ ꯄꯤꯗꯨꯅ ꯊꯕꯛ ꯇꯧꯕꯒꯤ ꯃꯇꯝ ꯁꯥꯡꯗꯣꯛꯈ꯭ꯔꯦ꯫ ꯑꯗꯨꯕꯨ ꯃꯅꯤꯄꯨꯔꯒꯤ ꯑꯣꯏꯅꯗꯤ ꯍꯧꯖꯤꯛ ꯐꯥꯎꯕ ꯁ꯭ꯇꯦꯠꯅ ꯑꯌꯥꯕ ꯄꯤꯗꯅ ꯂꯩꯔꯤ꯫ ꯂꯣꯏꯅꯅ ꯑꯉꯥꯡꯁꯤꯡꯗ ꯄꯤꯖꯅꯕ ꯆꯦꯡ ꯍꯋꯥꯏꯅꯆꯤꯡꯕꯁꯨ ꯃꯇꯝ ꯆꯥꯅ ꯄꯤꯕꯤꯗꯕꯒꯤ ꯃꯊꯛꯇ ꯃꯈꯣꯏꯒꯤ ꯏꯟꯁꯦꯟꯇꯤꯞ ꯑꯃꯁꯨꯡ ꯑꯣꯅꯔꯦꯔꯤꯌꯝ ꯃꯇꯝ ꯄꯨꯝꯕꯗ ꯃꯄꯨꯡ ꯐꯥꯅ ꯄꯤꯕꯤꯗꯦ ꯍꯥꯏꯅ ꯄꯦꯟꯗꯕ ꯐꯣꯡꯗꯣꯔꯛꯈꯤ꯫ ꯍꯥꯏꯔꯤꯕ ꯋꯥꯐꯝꯁꯤꯡ ꯑꯁꯤ ꯊꯕꯛ ꯑꯣꯏꯅ ꯄꯥꯡꯊꯣꯛꯄꯤꯅꯕ ꯀꯨꯝꯖꯥ 2023ꯗꯒꯤ ꯉꯁꯤ ꯐꯥꯎꯕ ꯂꯩꯉꯥꯛꯀꯤ ꯂꯨꯆꯤꯡꯕꯁꯤꯡ ꯑꯃꯗꯤ ꯃꯔꯤ ꯂꯩꯅꯕ ꯑꯣꯐꯤꯁꯤꯌꯦꯜꯁꯤꯡꯗ ꯇꯛꯁꯤꯟꯗꯨꯅ ꯂꯥꯛꯂꯤ꯫ ꯑꯗꯨꯕꯨ ꯄꯣꯖꯤꯇꯤꯚ ꯑꯣꯏꯕ ꯔꯦꯁꯄꯣꯟꯁ ꯑꯃꯠꯇ ꯂꯥꯛꯇꯕꯗꯒꯤ ꯇꯉꯥꯏ ꯐꯗꯅ ꯈꯣꯡꯖꯪ ꯑꯁꯤ ꯆꯪꯁꯤꯟꯕꯅꯤ ꯍꯥꯏꯅ ꯐꯣꯡꯗꯣꯔꯛꯂꯤ꯫ ꯑꯃꯔꯣꯝꯗ, ꯑꯪꯒꯟꯋꯥꯗꯤ ꯋꯥꯔꯀꯔ ꯑꯃꯁꯨꯡ ꯍꯦꯜꯄꯔꯒꯤ ꯋꯥꯀꯠ ꯑꯁꯤ ꯁꯣꯁꯤꯌꯦꯜ ꯋꯦꯜꯐꯤꯌꯥꯔ ꯗꯤꯔꯦꯛꯇꯔ ꯁꯦꯈ ꯑꯕꯗꯨꯜ ꯍꯀꯤꯝꯗ ꯇꯥꯕꯤꯈꯤꯕꯒ ꯂꯣꯏꯅꯅ ꯃꯍꯥꯛꯀꯤ ꯂꯦꯚꯦꯜꯗ ꯄꯥꯡꯊꯣꯛꯄ ꯉꯝꯕ ꯊꯕꯛꯁꯤꯡ ꯑꯊꯨꯕꯗ ꯊꯕꯛ ꯑꯣꯏꯅ ꯄꯥꯡꯊꯣꯛꯅꯕ ꯍꯣꯠꯅꯒꯅꯤ ꯍꯥꯏꯕꯒꯤ ꯊꯥꯖꯕ ꯄꯤꯈꯤ꯫ ꯆꯨꯔꯥꯆꯥꯟꯄꯨꯔꯗꯒꯤ ꯅꯨꯄꯤ ꯑꯃ ꯗ꯭ꯔꯒꯀ ꯀꯣꯟꯅꯅ ꯃꯤꯖꯣꯔꯥꯝꯗ ꯐꯥꯔꯦ꯫ ꯆꯨꯔꯥꯆꯥꯟꯄꯨꯔ ꯗꯤꯁꯇ꯭ꯔꯤꯛꯀꯤ ꯁꯥꯜꯔꯨꯡ ꯈꯨꯜꯗꯒꯤ ꯅꯨꯄꯤ ꯑꯃ ꯂꯨꯄꯥ ꯀꯔꯣꯔ 1ꯒ ꯂꯥꯈ 17 ꯔꯣꯝꯒꯤ ꯑꯣꯏꯒꯗꯕ ꯌꯥꯝꯂꯕ ꯍꯦꯔꯣꯏꯟꯒꯤ ꯀꯣꯟꯅꯅ ꯃꯤꯖꯣꯔꯥꯝ ꯄꯨꯂꯤꯁꯅ ꯐꯥꯔꯦ꯫ ꯐꯥꯕ ꯅꯨꯄꯤ ꯑꯗꯨꯒꯤ ꯃꯃꯤꯡ ꯅꯦꯡꯁꯤ ꯍꯥꯎꯀꯤꯞ, ꯆꯍꯤ 51, ꯑꯄꯣꯛꯄꯒꯤ ꯃꯤꯡ ꯖꯥꯡꯁꯦꯝ ꯍꯥꯎꯀꯤꯞ ꯀꯧꯏ ꯍꯥꯏꯔꯤ꯫ ꯄꯨꯂꯤꯁꯇꯒꯤ ꯐꯪꯕ ꯄꯥꯎ ꯑꯃꯒꯤ ꯃꯇꯨꯡ ꯏꯟꯅ ꯍꯥꯏ, ꯃꯤꯖꯣꯔꯥꯝꯒꯤ ꯀꯩꯐꯥꯡꯗ ꯁꯥꯏꯇꯨꯜ ꯗꯤꯁꯇ꯭ꯔꯤꯛ ꯑꯦꯛꯖꯤꯀ꯭ꯌꯨꯇꯤꯚ ꯐꯣꯔꯁ, DEFꯒꯤ ꯀꯥꯡꯕꯨꯅ ꯂꯝꯕꯤ ꯑꯆꯠ ꯑꯋꯣꯡꯁꯤꯡ ꯆꯦꯛ ꯇꯧꯔꯤꯉꯩꯗ ꯃꯅꯤꯄꯨꯔꯗꯒꯤ ꯑꯥꯏꯖꯣꯜ ꯇꯝꯅ ꯂꯥꯛꯈꯤꯕ ꯑꯃꯨꯕ ꯕꯣꯂꯦꯔꯣ ꯅꯤꯑꯣ ꯅꯝꯕꯔ MN01AX 0569 ꯑꯣꯏꯕ ꯑꯃꯗ ꯆꯦꯛ ꯇꯧꯕꯗ ꯌꯥꯝꯂꯕ ꯍꯦꯔꯣꯏꯟ ꯑꯗꯨ ꯐꯥꯒꯠꯄ ꯉꯝꯈꯤꯕꯅꯤ꯫ ꯃꯐꯝ ꯑꯗꯨꯗ ꯅꯨꯄꯤ ꯄꯨꯂꯤꯁ ꯀꯟꯁꯇꯦꯕꯜ ꯑꯃꯅ ꯒꯥꯔꯤ ꯑꯗꯨ ꯊꯤꯕ ꯍꯨꯝꯕꯒꯤ ꯊꯕꯛ ꯆꯠꯊꯕꯗ ꯁꯥꯄꯣꯟ ꯀꯦꯞ 50ꯗ ꯍꯥꯞꯂꯒ ꯄꯨꯔꯛꯄ ꯍꯦꯔꯣꯏꯟ ꯒ꯭ꯔꯥꯝ 587 ꯑꯗꯨ ꯊꯦꯡꯅꯔꯛꯈꯤꯕꯅꯤ ꯍꯥꯏꯔꯤ꯫ ꯐꯥꯔꯕ ꯃꯤꯑꯣꯏ ꯑꯗꯨ Narcotic Drugs and Psychotropic Substances ADPS ꯑꯦꯛꯀꯤ ꯁꯦꯛꯁꯟ 50ꯒꯤ ꯃꯈꯥꯗ ꯃꯈꯥ ꯇꯥꯕ ꯊꯕꯛ ꯊꯧꯔꯝꯁꯤꯡ ꯄꯥꯏꯈꯠꯄ ꯍꯧꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯂꯦꯕꯥꯅꯟꯒꯤ ꯁꯃꯨꯗ꯭ꯔ ꯇꯣꯔꯕꯥꯟ ꯁꯤꯇꯤ ꯇꯤꯌꯥꯔꯒꯤ ꯃꯅꯥꯛꯇ ꯌꯨꯝꯁꯀꯩꯁ ꯅꯨꯃꯤꯠꯇ ꯆꯠꯊꯔꯛꯈꯤꯕ ꯏꯖꯔꯦꯜꯒꯤ ꯑꯦꯇꯦꯛꯁꯤꯡꯗ ꯁꯤꯔꯤꯌꯥꯟ ꯅꯦꯁꯅꯦꯜ ꯃꯔꯤ ꯑꯃꯁꯨꯡ ꯄꯦꯂꯦꯁꯇꯤꯅꯤꯌꯥꯟ ꯃꯔꯤ, ꯄꯨꯟꯅ ꯇꯔꯨꯛ ꯁꯤꯔꯦ ꯍꯥꯏꯅ ꯃꯐꯝ ꯑꯗꯨꯗꯒꯤ ꯃꯦꯗꯤꯀꯦꯜ ꯂꯤꯈꯨꯜ ꯑꯃꯅ AFPꯗ ꯐꯣꯡꯗꯣꯛꯈ꯭ꯔꯦ꯫ ꯑꯜ ꯍꯋꯥꯁ ꯑꯦꯔꯤꯌꯥꯗ ꯑꯦꯇꯦꯛ ꯑꯅꯤꯗ ꯃꯤꯑꯣꯏꯁꯤꯡ ꯑꯗꯨ ꯁꯤꯈꯤꯕꯅꯤ ꯍꯥꯏꯅ ꯂꯤꯈꯨꯜ ꯑꯗꯨꯅ ꯍꯥꯏꯈꯤ꯫ ꯏꯖꯔꯦꯜ ꯑꯥꯔꯃꯤꯅ ꯂꯦꯕꯥꯅꯟꯗꯒꯤ ꯌꯦꯛꯅꯕ ꯑꯦꯌꯔꯀ꯭ꯔꯥꯐ ꯏꯟꯇꯔꯁꯦꯞ ꯇꯧꯈ꯭ꯔꯦ꯫ ꯌꯨꯝꯁꯀꯩꯁ ꯅꯨꯃꯤꯠꯇ ꯂꯦꯕꯥꯅꯟꯒꯤ ꯅꯥꯀꯟꯗꯒꯤ ꯏꯖꯔꯦꯜꯒꯤ ꯇꯦꯔꯤꯇꯣꯔꯤ ꯃꯅꯨꯡꯗ ꯂꯥꯟꯁꯤꯟꯗꯨꯅ ꯄꯥꯏꯁꯤꯜꯂꯛꯈꯤꯕ ꯍꯣꯁꯇꯥꯏꯜ ꯑꯦꯌꯔꯀ꯭ꯔꯥꯐ ꯑꯃ ꯃꯈꯣꯏꯅ ꯏꯟꯇꯔꯁꯦꯞ ꯇꯧꯔꯦ ꯍꯥꯏꯅ ꯏꯖꯔꯦꯜ ꯑꯥꯔꯃꯤꯅ ꯍꯥꯏꯈꯤ꯫ ꯃꯁꯤ ꯄꯨꯡ 24 ꯍꯦꯟꯕꯒꯤ ꯃꯅꯨꯡꯗ ꯑꯁꯤꯒꯨꯝꯕ ꯏꯟꯐꯤꯜꯇ꯭ꯔꯦꯁꯟ ꯑꯃ ꯏꯖꯔꯦꯜ ꯃꯤꯂꯤꯇꯔꯤꯅ ꯏꯟꯇꯔꯁꯦꯞ ꯇꯧꯕ ꯑꯍꯥꯟꯕꯅꯤ꯫ US ꯑꯦꯇꯦꯛꯁꯤꯡꯒꯤꯗꯃꯛ ꯏꯔꯥꯟꯅ ꯀꯨꯋꯦꯠ, ꯕꯍꯔꯦꯟꯗ ꯃꯔꯥꯜ ꯁꯤꯈ꯭ꯔꯦ꯫ ꯏꯔꯥꯟꯒꯤ ꯇꯦꯡꯀꯔ ꯑꯃꯁꯨꯡ ꯑꯥꯏꯂꯦꯟ ꯑꯃꯗ ꯑꯦꯇꯦꯛ ꯇꯧꯔꯛꯈꯤꯕ ꯑꯗꯨ ꯋꯥꯁꯤꯡꯇꯟꯅꯅꯤ ꯍꯥꯏꯅ ꯀꯟꯗꯦꯝ ꯇꯧꯔꯗꯨꯅ ꯏꯔꯥꯟꯅ ꯍꯥꯏꯔꯤꯕ ꯑꯦꯇꯦꯛꯁꯤꯡ ꯑꯗꯨ ꯇꯧꯅꯕ ꯀꯨꯋꯦꯠ ꯑꯃꯁꯨꯡ ꯕꯍꯔꯦꯟꯅ ꯃꯈꯣꯏꯒꯤ ꯇꯦꯔꯤꯇꯣꯔꯤ ꯑꯗꯨ USꯇ ꯁꯤꯖꯤꯟꯅꯕ ꯌꯥꯍꯟꯕꯒꯤ ꯃꯔꯥꯜ ꯁꯤꯈ꯭ꯔꯦ꯫ ꯏꯔꯥꯟꯒꯤ ꯃꯥꯌꯣꯛꯇ USꯀꯤ ꯂꯥꯟꯗꯥꯕꯒꯤ ꯊꯧꯔꯥꯡꯁꯤꯡ ꯆꯠꯊꯅꯅꯕ ꯔꯤꯖꯟ ꯑꯗꯨꯒꯤ ꯂꯩꯕꯥꯛꯁꯤꯡꯒꯤ ꯇꯦꯔꯤꯇꯣꯔꯤ ꯑꯃꯁꯨꯡ ꯏꯟꯐ꯭ꯔꯥꯁ꯭ꯇ꯭ꯔꯛꯆꯔꯕꯨ ꯌꯨꯅꯥꯏꯇꯦꯗ ꯁ꯭ꯇꯦꯠꯁ ꯂꯣꯏ ꯂꯝꯒꯤ ꯃꯑꯣꯡꯗ ꯁꯤꯖꯤꯟꯅꯕ ꯑꯗꯨ ꯐꯣꯔꯦꯟ ꯃꯤꯅꯤꯁꯇ꯭ꯔꯤꯅ ꯀꯟꯗꯦꯝ ꯇꯧꯏ ꯑꯃꯁꯨꯡ ꯉꯔꯥꯡ ꯅꯨꯃꯤꯗꯥꯡꯒꯤ ꯂꯥꯟꯗꯥꯕꯒꯤ ꯑꯦꯇꯦꯛ ꯑꯗꯨꯒꯤꯗꯃꯛ ꯀꯨꯋꯦꯠ ꯑꯃꯁꯨꯡ ꯕꯍꯔꯦꯟꯒꯤ ꯆꯞ ꯆꯥꯕ ꯃꯔꯥꯜꯅꯤ ꯍꯥꯏꯅ ꯏꯔꯥꯟꯒꯤ ꯐꯣꯔꯦꯟ ꯃꯤꯅꯤꯁꯇ꯭ꯔꯤꯒꯤ ꯁ꯭ꯇꯦꯠꯃꯦꯟ ꯑꯃꯅ ꯍꯥꯏꯈ꯭ꯔꯦ꯫ US ꯑꯃꯁꯨꯡ ꯏꯖꯔꯦꯜꯒ ꯁꯣꯛꯅꯔꯤꯕ ꯂꯥꯟ ꯑꯁꯤꯗ ꯏꯔꯥꯟꯅ ꯁꯤꯖꯐꯥꯌꯔ ꯑꯃ ꯁꯥꯡꯗꯣꯛꯅꯕꯒꯤ ꯃꯇꯥꯡꯗ ꯃꯦꯗꯤꯌꯦꯇꯔꯁꯤꯡꯒ ꯋꯥꯔꯤ ꯁꯥꯅꯕ ꯇꯣꯛꯈ꯭ꯔꯦ ꯍꯥꯏꯅ ꯏꯔꯥꯟꯒꯤ ꯁꯦꯃꯤ ꯑꯣꯐꯤꯁꯤꯌꯦꯜ ꯅ꯭ꯌꯨꯁ ꯑꯦꯖꯦꯟꯁꯤ ꯑꯅꯤꯅ ꯂꯩꯕꯥꯛꯄꯣꯛꯄ ꯅꯨꯃꯤꯠꯇ ꯐꯣꯡꯗꯣꯛꯈ꯭ꯔꯦ꯫ ꯑꯗꯨꯕꯨ US president ꯇ꯭ꯔꯝꯞꯅꯗꯤ ꯋꯥꯐꯝ ꯑꯗꯨ ꯌꯥꯈꯤꯗꯦ ꯑꯃꯁꯨꯡ ꯋꯥꯔꯤ ꯁꯥꯅꯅꯕ ꯃꯈꯥ ꯆꯠꯊꯔꯤ ꯍꯥꯏꯈꯤ꯫ ꯏꯔꯥꯟꯒꯤ ꯄꯦꯔꯥꯃꯤꯂꯤꯇꯔꯤ ꯔꯤꯚꯣꯂꯨꯁꯅꯔꯤ ꯒꯥꯔꯗꯀ ꯅꯛꯅꯕꯅꯤ ꯍꯥꯏꯅ ꯊꯥꯖꯕ ꯐꯥꯔꯁ ꯑꯃꯁꯨꯡ ꯇꯁꯅꯤꯝ ꯅ꯭ꯌꯨꯁ ꯑꯦꯖꯦꯟꯁꯤ ꯑꯅꯤꯃꯛꯀꯤ ꯄꯥꯎꯁꯤꯡ ꯑꯗꯨ ꯇꯣꯉꯥꯟꯅ ꯏꯖꯔꯦꯜꯅ ꯂꯦꯕꯥꯅꯟꯗ ꯏꯔꯥꯟꯅ ꯉꯥꯛꯂꯧꯄꯤꯕ ꯃꯤꯂꯤꯁꯤꯌꯥ ꯍꯣꯖꯕꯂꯥꯗ ꯑꯦꯇꯦꯛ ꯇꯧꯕ ꯍꯦꯟꯒꯠꯂꯛꯈꯤꯕꯅꯤ꯫ ꯋꯥꯔꯤ ꯁꯥꯟꯅꯕꯒꯤ ꯃꯇꯥꯡ ꯑꯗꯨꯗ ꯈꯟꯅꯕꯗ ꯃꯁꯛ ꯃꯃꯤꯡ ꯈꯪꯗꯣꯛꯇꯅ ꯋꯥ ꯉꯥꯡꯕ ꯃꯦꯗꯤꯌꯦꯁꯟ ꯑꯗꯨꯗ ꯌꯥꯎꯕ ꯔꯤꯖꯅꯦꯜ ꯑꯣꯐꯤꯁꯤꯌꯦꯜ ꯑꯃꯅ ꯑꯦꯁꯣꯁꯤꯌꯦꯇꯦꯗ ꯄ꯭ꯔꯦꯁꯇ ꯅꯦꯒꯣꯁꯤꯌꯦꯁꯟꯁꯤꯡ ꯃꯈꯥꯗ ꯆꯠꯊꯅꯕ ꯂꯦꯕꯥꯅꯟꯗ ꯁꯤꯖꯐꯥꯌꯔ ꯑꯃꯗ ꯆꯠꯅꯕ ꯃꯊꯧ ꯇꯥꯏ ꯍꯥꯏꯈꯤꯕ ꯃꯇꯨꯡ ꯂꯩꯕꯥꯛꯄꯣꯛꯄ ꯅꯨꯃꯤꯠꯇ ꯏꯔꯥꯟꯅ ꯋꯥꯔꯤ ꯁꯥꯟꯅꯅꯕ ꯄꯨꯝꯅꯃꯛ ꯂꯦꯞꯈ꯭ꯔꯦ ꯍꯥꯏꯈꯤ꯫ ꯑꯇꯣꯞꯄ ꯊꯧꯗꯣꯛꯁꯤꯡꯗ US ꯃꯤꯂꯤꯇꯔꯤꯅ ꯑꯃꯦꯔꯤꯀꯥꯟ ꯕ꯭ꯂꯣꯀꯦꯠ ꯊꯨꯒꯥꯏꯗꯨꯅ ꯏꯔꯥꯟ ꯍꯤꯊꯥꯡꯐꯝ ꯌꯧꯅꯕ ꯍꯣꯠꯅꯕ ꯑꯃꯗ ꯑꯇꯣꯞꯄ ꯑꯣꯏꯜ ꯇꯦꯡꯀꯔ ꯑꯃ ꯊꯤꯡꯅꯕ ꯃꯤꯁꯥꯏꯜ ꯑꯃ ꯀꯥꯞꯈ꯭ꯔꯦ ꯍꯥꯏꯔꯤ꯫ USꯅ ꯊꯝꯂꯤꯕ ꯕ꯭ꯂꯣꯀꯦꯠ ꯑꯗꯨ ꯅꯥꯟꯊꯣꯛꯇꯨꯅ ꯆꯠꯅꯕ ꯍꯣꯠꯅꯕꯗ US ꯃꯤꯂꯤꯇꯔꯤꯅ ꯊꯤꯡꯕꯗ ꯃꯗꯨ ꯇꯔꯦꯠꯁꯨꯕ ꯖꯍꯥꯖꯅꯤ ꯍꯥꯏꯅ US Central Command social media post ꯑꯃꯗ ꯍꯥꯏꯈꯤ꯫ ꯕꯣꯠꯁꯃꯦꯟꯅ ꯐ꯭ꯂꯦꯒ ꯃꯥꯔꯆꯦꯟꯠ ꯚꯦꯁꯦꯜ ꯂꯦꯛꯁꯤ ꯑꯗꯨꯗ ꯄꯨꯡ 24 ꯍꯦꯟꯅ ꯍꯟꯅ ꯍꯟꯅ ꯇꯧꯈꯤꯕ ꯋꯥꯔꯅꯤꯡ ꯀ꯭ꯔꯨ ꯑꯗꯨꯅ ꯊꯧꯁꯥꯔꯛꯈꯤꯗꯕ ꯃꯇꯨꯡ USꯀꯤ ꯑꯦꯌꯔꯀ꯭ꯔꯥꯐ ꯑꯃꯅ ꯃꯗꯨꯒꯤ ꯏꯟꯖꯤꯟ ꯔꯨꯝꯗ ꯍꯦꯜꯐꯥꯌꯔ ꯃꯤꯁꯥꯏꯜ ꯑꯃ ꯀꯥꯞꯈꯤꯕꯅꯤ ꯍꯥꯏꯔꯤ꯫ ꯁꯤꯈ꯭ꯔꯦ ꯈꯟꯅꯕ ꯔꯦꯞ ꯑꯦꯀ꯭ꯌꯨꯁ ꯑꯃ ꯍꯤꯡꯗꯨꯅ ꯂꯩꯔꯝꯕ ꯊꯦꯡꯅꯈ꯭ꯔꯦ꯫ ꯁꯤꯈ꯭ꯔꯦ ꯍꯥꯏꯅ ꯈꯟꯅꯔꯝꯕ ꯔꯦꯞ ꯑꯦꯀ꯭ꯌꯨꯁ ꯑꯃ ꯍꯤꯡꯗꯨꯅ ꯂꯩꯔꯝꯕ ꯊꯦꯡꯅꯕꯗꯒꯤ ꯇꯦꯂꯪꯒꯅꯥ ꯄꯨꯂꯤꯁꯅ ꯐꯥꯈ꯭ꯔꯦ꯫ ꯇꯦꯂꯪꯒꯅꯥ ꯄꯨꯂꯤꯁꯀꯤ ꯁꯥꯔꯀꯜ ꯏꯟꯁꯄꯦꯛꯇꯔ A Niranjan ꯔꯦꯗꯤꯅ ꯐꯣꯡꯗꯣꯛꯄꯗ, ꯍꯧꯈꯤꯕ ꯆꯍꯤ 2026ꯇ ꯏꯟꯖꯤꯅꯤꯌꯥꯔꯤꯡ ꯇꯝꯂꯤꯕꯤ ꯃꯍꯩꯔꯣꯏ ꯅꯨꯄꯤꯃꯆꯥ ꯑꯃꯕꯨ ꯔꯦꯞ ꯇꯧꯈꯤꯕꯒꯤ ꯀꯦꯁꯇ ꯑꯦꯀ꯭ꯌꯨꯁ ꯄꯥꯔꯁꯟ ꯑꯣꯏꯔꯤꯕ ꯃꯁꯥꯒꯤ ꯆꯍꯤ 47 ꯁꯨꯔꯕ ꯃꯤꯑꯣꯏ ꯑꯃ ꯁꯤꯈ꯭ꯔꯦ ꯍꯥꯏꯅ ꯃꯤꯌꯥꯝꯅ ꯈꯟꯅꯔꯨꯕ ꯃꯇꯨꯡ ꯈꯪꯍꯧꯗꯅ ꯇꯦꯂꯪꯒꯅꯥꯒꯤ ꯀꯔꯤꯝꯅꯒꯔ ꯗꯤꯁꯇ꯭ꯔꯤꯛꯇ ꯍꯤꯡꯗꯨꯅ ꯂꯩꯔꯝꯕ ꯊꯦꯡꯅꯈꯤꯕꯅꯤ꯫ ꯁꯤꯈ꯭ꯔꯦ ꯍꯥꯏꯅ ꯃꯇꯝ ꯁꯥꯡꯅ ꯂꯩꯔꯨꯔꯕ ꯃꯇꯨꯡ ꯇꯦꯂꯪꯒꯅꯥ ꯄꯨꯂꯤꯁꯅ ꯍꯤꯡꯗꯨꯅ ꯂꯩꯔꯝꯕꯗꯒꯤ ꯅꯧꯅ ꯐꯥꯈ꯭ꯔꯕ ꯃꯤꯑꯣꯏ ꯑꯗꯨ ꯍꯧꯈꯤꯕ ꯆꯍꯤ 10ꯔꯣꯝꯒꯤ ꯃꯃꯥꯡꯗ ꯊꯣꯛꯈꯤꯕ ꯀꯦꯁ ꯑꯁꯤꯒꯤ ꯑꯦꯀ꯭ꯌꯨꯁ ꯄꯥꯔꯁꯟ ꯑꯣꯏꯕꯇ ꯅꯠꯇꯅ ꯇꯣꯉꯥꯟ ꯇꯣꯉꯥꯟꯕ ꯀꯦꯁ ꯀꯌꯥꯗꯁꯨ ꯆꯦꯟꯅꯕ ꯃꯤꯑꯣꯏꯅꯤ ꯍꯥꯏꯅ ꯃꯈꯥ ꯇꯥꯔꯛꯂꯤ꯫ ꯍꯧꯖꯤꯛꯀꯤ ꯑꯣꯏꯅꯗꯤ ꯃꯇꯥꯡ ꯑꯁꯤꯗ ꯄꯥꯎ ꯂꯣꯏꯁꯤꯟꯖꯔꯦ꯫ ꯄꯨꯝꯅꯃꯛꯄꯨ ꯅꯣꯜꯂꯨꯛꯆꯔꯤ꯫